ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯁꯨ ꯃꯤꯁꯛ ꯑꯃꯈꯛꯅ ꯋꯥꯔꯤ ꯑꯃ ꯊꯥꯕꯤꯔꯛꯑꯦ, ꯑꯩ ꯃꯌꯥꯝꯗ ꯈꯤꯇꯪ ꯁꯦꯌꯔ ꯇꯧꯖꯔꯛꯀꯦ꯫ ꯑꯗꯣ ꯉꯁꯤꯁꯦ ꯈꯔꯗꯤ ꯂꯥꯡꯉꯅꯤ, ꯑꯁꯤ ꯅꯤꯉꯣꯜ ꯄꯥꯜꯂꯤ ꯇꯧꯕ ꯏꯁꯩ ꯇꯧꯋꯦꯕꯀꯣ ꯑꯅꯛꯄꯗꯀꯣ, ꯑꯗꯨꯅ ꯂꯥꯡꯉꯁꯨ ꯂꯥꯡꯅ ꯑꯩ ꯁꯦꯌꯔ ꯇꯧꯖꯔꯛꯀꯦ ꯋꯥꯔꯤꯁꯦ꯫ ꯑꯩꯉꯣꯟꯗ ꯋꯥꯔꯤ ꯊꯥꯕꯤꯔꯛꯏꯕ ꯃꯤꯁꯛꯁꯦ ꯁꯤꯁꯤꯒꯤ ꯃꯅꯦꯁꯦ ꯃꯥꯒꯤ ꯃꯆꯥꯅꯨꯄꯥ ꯑꯃꯈꯛ ꯂꯩꯖꯕꯖꯥꯠꯅꯤꯗ꯫ ꯃꯆꯥꯅꯨꯄꯥꯁꯦ ꯃꯃꯥꯅꯀꯣ ꯑꯗꯨꯝ ꯂꯨꯅ ꯆꯥꯟꯅ ꯅꯨꯡꯁꯤꯅ ꯇꯧꯖꯩ꯫ ꯑꯗꯩ ꯁꯤꯗꯒꯤ ꯀꯃꯥꯏꯅ ꯇꯧꯒꯦꯗ ꯅꯨꯄꯥ ꯃꯆꯥꯁꯦ ꯃꯥꯁꯦ ꯑꯉꯥꯡ ꯑꯣꯏꯅ ꯑꯗꯨꯝ ꯈꯔ ꯉꯥꯎꯁꯟꯅꯔꯕ, ꯅꯤꯁꯥ ꯄꯁꯥꯁꯦ ꯇꯦꯁ ꯇꯧꯕꯅꯤ ꯑꯗꯨ ꯑꯗꯥꯅꯤꯅ ꯃꯃꯥꯟꯅꯕꯁꯤꯡꯁꯤꯒꯀꯣ ꯃꯆꯥ ꯆꯥꯔꯝꯕꯗꯒꯤ ꯑꯆꯧꯕꯁꯤꯗ ꯑꯣꯟꯊꯔꯕ, ꯑꯗꯨꯝ ꯍꯩꯅꯔꯕ ꯅꯤꯁꯥꯁꯦ꯫ ꯑꯗꯩ ꯅꯤꯁꯥꯁꯦ ꯐꯖꯅ ꯆꯥꯁꯜꯂꯕꯅꯤꯅ ꯃꯃꯥꯅ ꯉꯥꯡꯕ ꯇꯥꯗꯕꯤ, ꯑꯗ ꯃꯥꯅ ꯄꯩꯁా ꯄꯤꯌꯨ ꯍꯥꯏꯔꯒꯅ ꯃꯃꯥꯅ ꯂꯩꯇꯦ ꯈꯣꯠꯇꯦꯒꯅ ꯍꯥꯏꯕꯁꯤꯗ ꯏꯃꯨꯡꯒꯤ ꯄꯣꯠ ꯆꯩ ꯂꯪꯈꯥꯏꯕꯤ ꯈꯣꯠꯈꯥꯏꯕꯤ, ꯑꯗ ꯄꯤꯌꯨ ꯌꯥꯗ꯭ꯔꯒꯗꯤ ꯀꯥꯏꯅꯒ ꯁꯤ ꯊꯨꯒꯥꯏꯔꯒꯦ ꯀꯥꯏꯅꯒ ꯙꯝꯀꯥ ꯇꯧꯕꯁꯦ ꯃꯃꯥꯁꯤꯗ ꯇꯧꯔꯛꯑꯦ꯫ ꯃꯃꯥꯁꯦ ꯄꯥꯈꯠꯂꯦꯀꯣ, ꯅꯨꯡꯁꯨ ꯌꯥꯝ ꯅꯨꯡꯉꯥꯏꯇ꯭ꯔꯦ꯫ ꯑꯗ ꯀꯃꯥꯏꯅ ꯇꯧꯅꯤ ꯁꯤꯕꯨ ꯐꯔꯛꯀꯗ꯭ꯔꯅ ꯁꯨꯝ ꯌꯦꯡꯕꯁꯤꯗ ꯑꯉꯥꯡ ꯅꯨꯄꯥꯁꯤꯗꯤ ꯃꯥꯗꯤ ꯐꯠꯇ꯭ꯔꯕ, ꯁꯨꯝ ꯍꯦꯟꯖꯜꯂꯛꯄꯩ ꯁꯔꯨꯛ ꯑꯣꯏꯔꯕꯁꯤꯗꯒꯤ ꯃꯃꯥꯁꯦ ꯃꯟꯊꯥ ꯁꯥꯔꯦꯀꯣ꯫ ꯃꯃꯥꯁꯤꯅ ꯃꯥꯁꯨ ꯌꯥꯝꯅ ꯅꯨꯡꯉꯥꯏ ꯌꯥꯏꯐꯕ ꯏꯃꯨꯡ ꯅꯠꯇꯦ, ꯃꯥꯅ ꯁꯨꯔꯒ ꯅꯣꯝꯃꯒ ꯆꯥꯖꯕꯅꯦ꯫ ꯑꯗꯩ ꯃꯆꯥꯅꯨꯄꯥꯁꯦ ꯊꯣꯕ ꯂꯥꯛꯆꯅꯤꯅ ꯃꯆꯥꯁꯤꯗꯪ ꯐꯔꯗꯤꯅ ꯈꯟꯖꯔꯒ ꯃꯥꯅ ꯃꯆꯥꯁꯦ ꯁꯦꯟꯇꯔꯗ ꯊꯝꯃꯦꯀꯣ꯫ ꯁꯦꯟꯇꯔ ꯊꯝꯕ ꯍꯥꯏꯁꯦ ꯁꯦꯜ ꯅꯨꯡ ꯈꯔꯗꯤ ꯆꯪꯉꯤꯗꯅ, ꯋꯥꯅ ꯃꯃꯥꯁꯤꯅ ꯌꯥꯝ ꯋꯥꯅ ꯍꯣꯠꯅꯖꯔꯦ꯫ ꯑꯗꯨ ꯀꯃꯥꯏꯅ ꯇꯧꯒꯦꯗ ꯁꯦꯟꯇꯔꯗ ꯃꯇꯝ ꯈꯔ ꯂꯩꯔꯦ꯫ ꯁꯦꯟꯇꯔꯗ ꯂꯩꯕꯗꯒꯤꯗꯤ ꯃꯥꯁꯦ ꯅꯤꯁꯥꯁꯦ ꯑꯗꯨꯝ ꯂꯥꯞꯊꯣꯔꯛꯑꯦꯕ, ꯅꯤꯁꯥꯗꯒꯤ ꯈꯔ ꯐꯔꯦꯅ ꯋꯥꯈꯜꯁꯦ ꯅꯨꯡꯉꯥꯏꯅ ꯂꯩꯔꯤꯀꯥꯟꯁꯤꯗ ꯍꯧꯖꯤꯛꯀꯤ ꯅꯨꯄꯥ ꯃꯆꯥꯁꯦ ꯁꯤꯁꯤꯒꯤ ꯂꯩꯀꯥꯏꯒꯤ ꯃꯌꯥꯝꯕ ꯑꯃ ꯊꯣꯛꯄꯀꯣ, ꯃꯥꯒꯤ ꯅꯨꯄꯤ ꯎꯅꯕ ꯆꯠꯆꯕꯖꯥꯠꯅꯤꯗ꯫ ꯁꯤꯗꯩꯁꯤꯗ ꯍꯧꯖꯤꯛꯀꯤ ꯅꯨꯄꯥ ꯃꯆꯥꯁꯤꯁꯨ ꯃꯥꯁꯨ ꯏꯟꯅꯔꯨꯔꯕ ꯅꯨꯄꯤ ꯃꯆꯥ ꯑꯃ ꯑꯃꯨꯛ ꯊꯦꯡꯅꯔꯦꯀꯣ꯫ ꯅꯨꯄꯥ ꯃꯆꯥꯁꯤꯅ ꯃꯥꯅ ꯍꯦꯛ ꯈꯣꯏꯗꯥꯖꯕꯤ ꯄꯥꯝꯖꯕꯤꯀꯣ, ꯋꯥꯈꯜ ꯆꯥꯅꯔꯨꯕꯤ ꯑꯃ ꯊꯦꯡꯅꯔꯦ꯫ ꯅꯨꯄꯤꯁꯤꯒ ꯍꯧꯖꯤꯛꯀꯤ ꯅꯨꯄꯥ ꯃꯆꯥꯁꯦ ꯁꯤꯁꯤꯒ ꯃꯣꯏꯕꯥꯅꯤ ꯅꯨꯡꯁꯤꯅꯕꯁꯦ ꯁꯨꯞꯅꯇꯪꯒꯤ ꯅꯨꯃꯤꯠ 6ꯅꯤꯈꯛ ꯅꯨꯡꯁꯤꯅꯔꯒ 4ꯅꯤ ꯁꯨꯕ ꯅꯨꯃꯤꯠꯁꯤꯗ ꯆꯦꯜꯂꯕꯖꯥꯠꯅꯦꯕꯀꯣ꯫ 4ꯅꯤ ꯁꯨꯕ ꯆꯦꯟꯒꯗꯕ ꯅꯨꯃꯤꯠꯁꯤꯗꯀꯣ ꯎꯅꯕꯖꯥꯠꯅꯤꯗ꯫ ꯑꯗꯨꯒ ꯍꯧꯖꯤꯛꯀꯤ ꯍꯥꯏꯔꯤꯕꯤ ꯅꯨꯄꯤ ꯃꯆꯥꯁꯦ ꯃꯥꯁꯦ ꯈꯤꯇꯪ ꯑꯔꯪ ꯑꯔꯥꯛꯀꯨꯝꯕꯗ ꯑꯩꯈꯣꯏꯒꯤ ꯏꯟꯈꯠꯂꯛꯄ ꯃꯇꯝꯒꯤ ꯍꯧꯅꯕꯤ ꯈꯤꯇꯪ ꯄꯥꯝꯖꯕꯗꯣꯀꯣ, ꯒꯥꯔꯤ ꯑꯇꯥꯡꯕ ꯊꯧꯕ, ꯑꯗꯒꯤ ꯗ꯭ꯔꯦꯁ ꯐꯖꯕ ꯁꯦꯠꯄ, ꯑꯗꯩ ꯇꯦꯇꯨꯒ ꯍꯛꯄ, ꯑꯗꯩ ꯈꯤꯇꯪ ꯂꯩꯗꯅ ꯃꯤꯁꯦ ꯈꯤꯇꯪ ꯉꯥꯎꯁꯟꯅꯕ ꯃꯥꯟꯕ ꯃꯤꯁꯦ ꯍꯦꯛ ꯄꯥꯝꯖꯕꯤ, ꯁꯤꯅ ꯃꯁꯛ ꯐꯖꯩ ꯀꯥꯏꯅ ꯈꯟꯖꯕꯤ ꯑꯉꯥꯡ ꯅꯨꯄꯤ ꯃꯆꯥ ꯑꯣꯏꯕꯖꯥꯠꯅꯤꯗ꯫ ꯑꯁꯣꯝꯒꯤ ꯅꯨꯄꯥ ꯃꯆꯥꯁꯤꯁꯨ ꯃꯥꯁꯨ ꯀꯃꯥꯏꯅ ꯇꯧꯒꯦꯗꯀꯣ, ꯃꯥꯅ ꯅꯨꯄꯤ ꯎꯅꯕ ꯆꯠꯄꯁꯤꯗ, ꯅꯨꯄꯤ ꯃꯆꯥꯁꯦ ꯎꯅꯕ ꯆꯠꯄꯁꯤꯗ ꯃꯤꯉꯣꯟꯗꯒꯤ ꯒꯥꯔꯤꯒ ꯋꯥꯏꯗꯅ ꯆꯠꯂꯕ ꯃꯥꯗꯤ꯫ ꯅꯨꯄꯤ ꯃꯆꯥꯁꯤꯅ ꯅꯨꯄꯥ ꯃꯆꯥꯁꯤꯗ ꯍꯥꯏꯕꯀꯣ, ꯍꯥꯏꯗꯤ 4ꯅꯤ ꯁꯨꯕ ꯅꯨꯃꯤꯠꯁꯤꯗ ꯒꯥꯔꯤ ꯑꯆꯧꯕꯗ ꯂꯥꯛꯇ꯭ꯔꯤꯗꯣ ꯀꯩꯒꯤꯅꯣꯅ꯫ ꯉꯁꯥꯏꯒꯤ ꯑꯉꯥꯡ ꯅꯨꯄꯥ ꯃꯆꯥꯁꯤꯅ ꯅꯨꯄꯤ ꯃꯆꯥꯁꯤ ꯀꯣꯏꯕꯁꯤꯗ ꯃꯣꯏ ꯉꯁꯥꯏ ꯃꯌꯥꯝꯕꯁꯤꯡꯒ ꯀꯣꯏꯕ ꯆꯠꯄꯗ ꯒꯥꯔꯤ ꯑꯆꯧꯕꯗ ꯆꯠꯂꯝꯕꯅꯤ, ꯑꯗ ꯒꯥꯔꯤ ꯑꯆꯧꯕꯗ ꯑꯩꯈꯣꯏ ꯒꯥꯔꯤꯅꯦ ꯀꯥꯏꯅꯒ ꯍꯥꯏꯖꯜꯂꯕꯖꯥꯠꯅꯤꯗ꯫ ꯑꯗ ꯀꯃꯥꯏꯅ ꯈꯨꯝꯈꯤꯒꯦꯗꯀꯣ, ꯅꯨꯄꯥ ꯃꯆꯥꯁꯤꯅ ꯃꯥꯁꯨ ꯑꯣꯏꯗꯕꯗꯣ ꯉꯥꯡꯉꯦ, ꯑꯩꯈꯣꯏ ꯗꯥꯅ ꯄꯨꯈ꯭ꯔꯦ ꯑꯗꯨꯅ ꯑꯩ ꯒꯥꯔꯤ ꯃꯆꯥꯁꯦ ꯄꯨꯔꯛꯏꯅꯤ ꯁꯤꯅꯤ꯫ ꯑꯉꯥꯡ ꯅꯨꯄꯤ ꯃꯆꯥꯁꯤꯅ ꯑꯃꯨꯛ ꯍꯥꯏꯁꯤꯅ ꯑꯁ ꯑꯩꯗꯤ ꯒꯥꯔꯤ ꯃꯆꯥꯁꯦ ꯀꯃꯥꯏꯅ ꯇꯣꯡꯗꯣꯏꯅꯣ ꯁꯤꯅꯤ, ꯒꯥꯔꯤ ꯃꯆꯥꯒ ꯇꯣꯡꯕ ꯍꯩꯇꯕꯤꯀꯣ, ꯒꯥꯔꯤ ꯑꯆꯧꯕ ꯅꯠꯇꯗꯤ ꯇꯣꯡꯕ ꯍꯩꯇꯕꯤ ꯅꯨꯄꯤ ꯃꯆꯥ ꯑꯣꯏꯕꯖꯥꯠꯅꯤ꯫ ꯋꯥꯔꯤ ꯋꯥꯇꯥꯏꯁꯦ ꯁꯨꯝ ꯁꯥꯟꯅꯕꯁꯤꯗ ꯍꯧꯖꯤꯛꯀꯤ ꯅꯨꯄꯥ ꯃꯆꯥꯁꯤꯅ ꯄꯩꯁꯥ ꯄꯥꯏꯕꯒꯤ ꯃꯑꯣꯡꯁꯦ ꯁꯨꯝ ꯉꯥꯡꯕꯁꯤꯗꯀꯣ ꯑꯉꯥꯡ ꯅꯨꯄꯤ ꯃꯆꯥꯁꯦ ꯃꯥꯁꯦ ꯂꯩ ꯉꯝꯗ꯭ꯔꯕꯖꯥꯠꯅꯦꯕ, ꯄꯩꯁꯥ ꯄꯥꯏꯕ ꯅꯨꯄꯥꯁꯦ ꯌꯥꯝ ꯄꯥꯝꯖꯕꯖꯥꯠꯅꯤꯀꯣ꯫ ꯃꯥꯅ ꯍꯥꯏ ꯑꯁ ꯑꯩꯈꯣꯏ ꯕꯣꯛ ꯎꯈ꯭ꯔꯦ ꯑꯩ ꯌꯨꯝ ꯍꯟꯖꯤꯟꯕ ꯉꯝꯃꯔꯣꯏꯅ ꯍꯥꯏ꯫ ꯑꯗꯩ ꯁꯤꯗꯒꯤ ꯑꯗꯨꯝ ꯆꯦꯜꯂꯦ꯫ ꯅꯨꯄꯥ ꯃꯆꯥꯁꯤꯅ ꯅꯨꯄꯤ ꯆꯦꯜꯂꯛꯑꯦꯅ ꯇꯥꯕꯁꯤꯗ ꯃꯃꯥꯁꯦ, ꯅꯨꯄꯥꯁꯤꯒꯤ ꯃꯃꯥꯁꯦ ꯃꯥ ꯀꯩꯁꯨ ꯊꯣꯏꯗꯣꯛꯅ ꯁꯥꯎꯅꯤꯡꯗꯕꯒꯤ ꯃꯔꯝꯅ, ꯍꯥꯏꯗꯤ ꯉꯁꯥꯏ ꯅꯤꯁꯥ ꯄꯁꯥ ꯆꯥꯔꯒ ꯉꯥꯎꯁꯟꯅꯔꯒ ꯂꯩꯗꯣꯏ ꯁꯔꯨꯛꯄꯨꯗꯤ ꯉꯜꯂꯁꯨ ꯉꯟꯅ ꯃꯌꯨꯝ ꯃꯀꯩ ꯄꯥꯟꯖꯔꯒ ꯃꯆꯥ ꯃꯁꯨꯒ ꯌꯥꯎꯔꯒ ꯏꯪꯅ ꯂꯩꯕꯅ ꯐꯔꯦꯗ ꯍꯥꯏꯅ ꯈꯟꯖꯕꯩ ꯌꯥꯝ ꯍꯔꯥꯎꯖꯩ꯫ ꯑꯗꯒꯤ ꯃꯔꯤ ꯃꯈꯣꯡ ꯊꯤꯒꯠꯂꯦꯀꯣ, ꯆꯦꯜꯂꯨꯔꯕꯅꯤꯅ ꯊꯤꯒꯠꯅꯔꯨꯕ ꯀꯥꯟꯁꯤꯗ ꯀꯃꯥꯏꯅ ꯇꯧꯔꯝꯒꯦꯗ ꯍꯧꯖꯤꯛꯀꯤ ꯅꯨꯄꯤ ꯃꯆꯥꯁꯦ ꯃꯥꯗꯤ ꯍꯥꯟꯅ ꯑꯇꯣꯞꯄ ꯅꯨꯄꯥ ꯑꯃꯗ ꯆꯦꯜꯂꯨꯔꯒ ꯃꯥꯡꯒꯣꯜꯗꯤ ꯀꯥꯟꯅꯔꯒ ꯋꯥꯗꯤ ꯂꯣꯏꯁꯟꯅꯗꯕꯤ ꯂꯩꯕꯤ ꯅꯨꯄꯤ ꯑꯣꯏꯕꯖꯥꯠꯅꯤ꯫ ꯀꯔꯤꯒꯤꯅꯣ ꯀꯃꯥꯏꯅꯅꯣ ꯍꯥꯏꯕꯗꯨꯗꯤ ꯈꯪꯈꯤꯗ꯭ꯔꯦ ꯅꯨꯄꯥ ꯃꯌꯨꯝꯁꯤꯅ꯫ ꯄꯥꯎꯁꯦ ꯇꯥꯕꯗ ꯅꯨꯄꯥ ꯃꯆꯥꯁꯤꯒꯤ ꯃꯃꯥꯁꯦ ꯃꯥꯁꯦ ꯋꯥꯟꯊꯩꯌꯦꯕꯀꯣ, ꯃꯌꯥꯝ ꯆꯪꯗꯅ ꯂꯥꯏꯀꯠꯅꯔꯦ꯫ ꯃꯇꯝꯁꯤꯗ ꯅꯨꯄꯤ ꯃꯆꯥꯒꯤ ꯃꯥꯁꯦ ꯑꯇꯣꯞꯄ ꯅꯨꯄꯥ ꯑꯃꯗ ꯃꯌꯨꯝ ꯄꯥꯜꯂꯒ ꯂꯩꯕꯖꯥꯠꯅꯤ꯫ ꯃꯆꯥꯁꯤꯡꯒ ꯄꯨꯟꯅ ꯂꯩꯃꯤꯟꯅꯗꯕ, ꯃꯥꯅ ꯇꯣꯉꯥꯟꯅ ꯌꯨꯝ ꯄꯥꯜꯂꯒ ꯂꯩꯕꯖꯥꯠꯅꯤ꯫ ꯍꯥꯏꯗꯣꯛꯄ ꯆꯠꯄꯗꯤ ꯃꯥꯒꯤ ꯄꯣꯛꯅꯐꯝ ꯂꯝꯗꯝꯁꯦ ꯁꯤꯗꯩꯁꯤꯗ ꯍꯥꯏꯗꯣꯛꯄ ꯆꯠꯂꯦ꯫ ꯑꯗ ꯍꯥꯟꯅ ꯆꯦꯜꯂꯨꯔꯕꯅꯤꯅ ꯅꯨꯄꯤ ꯃꯌꯨꯝꯗꯒꯤ ꯍꯥꯏꯔꯛꯏꯁꯤ ꯐꯤꯖꯝ ꯁꯦꯠꯂꯒ ꯑꯣꯏꯅ ꯂꯥꯛꯄꯤꯌꯣ, ꯍꯥꯏꯗꯤ ꯑꯩꯈꯣꯏꯒꯤ ꯃꯩꯇꯩꯒꯤ ꯆꯠꯅꯕꯤꯗ
nupi ma chelagadi phaijom selaga sanidena adu nattabida phijam selaga lao hai adai somna kanda nupa mayum namuk kamaina haige da akhodi adumai lakpadi ngamjaroi ta sena kudi icha sigi imo propani matam sigi chatnabi khoi maitei gi chatnabi da khodum lakjage na smaina chatki sidagi chelaba matung sida ko khoi luhongbagi matam lepna driba angang ori na phadokna ba ngasagi nupi memdagi phador isina amuk aniyok chenjalurabanina angang su oribanina phadokna ba nupa memdena mu hanna chelurabi nupi ni haibagi wari se amana hauduksi kadai ngamna da bim leidaine sigi talak sida sigi angang nupa macha siga nupi macha siga se amuka sum chenjala ba mama bo hoi adagi dum leiba leiminariba jingduna chaibana khangwa ngamdre har amuka su chela abjani anirak suba chelak pastati kom nupim cha sibu poiba apopi mama se ade mana oina pause phaunaraga ko magi manakta oina thila on haibadagi thille thilbasan yak chelak panina phiron aphani mapana iba rani phi kaika se sise langbi ranu dum leisai machamna sepa dress dum thinbir on haibajani nupa mayum dagi su moisu numito dum leisabi dress dum flock to selaga mana selapa dress dum selaga thinbi hai sidagi muk matung tha ama muk leraga amuksu muk chen bazane ba de ahum lak sujalak pastadi saunare ko de nupa mayum da dum hongon hainare da hainaba sida paisa hairak pai tar lupa la ampiyo na nupi mayum dagi mama sina la ampiyo sin da la amadi leite na lising marifu se sise oina pi gi hai lising kundi wale ado haidi hainai nupa mayum da su ko kaino ne nupa mayum da su hongo haraga paisa su muk lawi shiboina khara ngangna ba kangbuna di dum ngangna re sidai sidam kamai tawge da luhongbagi apo chai laibagi ni dena ko paisa launa ri se nupi mayum na khara warga di nupa mayum dagi paisa khara mateng launa phese chani da moi gi namu kamai tawge da khogi paisa di lawre aduga pot chai kaino upu kangdon ga se tamoi kholoi haina bagi mong amada ko sida su yamna thina khana chaina gi hai nupa mayum ga nupi mayum ga khana chaina dum luhongba loire luhongaba matung sel nung tanda yadabanina angang nupa macha se mi gai thaure angang wakhan hai gadra nupi macha sina ko nupa sina gai thoba chappadagi saunare khanare sina kamai tawge da nupa sina gai thawbanina nupi sina phone toba timing da nupa sina pairak taba nupi macha sina khali sina khanaba chainaba matam sida nangna phone paiti nang nupi koisini ala somna kana kamai tawge da nupa sidi gari chapa haisi maktabu lalombi kari kra pubani aduga phone nung paiba khopada wai dum sanaba dusu lalombi na dum chairak tamni gari thongna phone wai sanaba sidi yam berani dana ko adu sigi maram jina pangkhatta khanaraba kaishuleba maram gi dinate ba tawbagi budi ingkhalba matamnina wakhal phathaba ngamdaba nupi su nupa su aduna pakhanda khanbim leidaine ko kalakpa khamanba nusiba sigi su oiramgadaba male angang asina ko angang ani sina khanabagi chang haibu luhong nungan bagan pimsa sen pam sida barab leise haiba janno barab leise yade na sibaw khanagi hai luhongba tha phabagi khogi chak chaba na sakamai khangnabai chak chaidana stage da nupimsa sina mu nupa se puraga mayum da chatlaga leiruge yade na mu yam thina khanabadagi amu nupimsa se mase thauri yalaga sijarane na ko maina mi myam da phadana pundana tawnare ko ades maina tawdi yaro se chachagrani da chachajani matam khara leijarujani se na gyan darka mai hanjarsani na nupa se puraga nupi ayum se chakre nupim chakhaga nupi sina mu kamai tawge da nupim cha sina madi langba khotpa arang arak se madi khara mita jabi oiba jane ko madi leisabi gi dress ka setana nupa se mu koirab jane aduga magi nupa mapure base ko nupam cha sina mana imung sida thaba ingkhang sondana hari yawng ilaga imung adaidu sohlaga lairab jane soliba thabak se sel thokpa thabak la natraga imung gi chakthong phausura adumadi wari sida panbiraktre ko thabak ti sohalle na hai sidagi nongma nupim cha sida ai aduda chatke adala chake harga adum chatpa anupam cha gi su magi su mamanaba khangna sanaba leijabani na pause tame ko nangi nupido atopa nupaga una hore maugi dress ete lesabi gi dress hele na pause tamaba tamakpadagi nupa sina saudana halakpaga wari watai sanaraga adugi wahawdagi nupam cha sina magi nupi macha sita ko phubire
ꯐꯨꯅꯔꯦ ꯐꯨꯕꯗꯒꯤ ꯑꯃꯨꯛ ꯌꯥꯎ ꯏꯜꯂꯤꯕ ꯃꯐꯝꯁꯤꯗꯀꯣ ꯑꯩꯒꯤ ꯏꯆꯥꯗ ꯑꯗꯨꯃꯥꯏꯅ ꯐꯨꯕ ꯌꯥꯕ꯭ꯔꯥ ꯈꯣꯠꯄ ꯌꯥꯕ꯭ꯔꯥ ꯍꯥꯏꯅ ꯇꯧꯔꯒ ꯅꯨꯄꯥ ꯃꯌꯨꯝꯁꯤꯗꯒꯤ ꯍꯧꯖꯤꯛꯀꯤ ꯅꯨꯄꯥ ꯃꯆꯥꯁꯦ ꯃꯥꯁꯦ ꯑꯃꯨꯛ ꯇꯝꯊꯤꯅ ꯐꯨꯕꯤꯔꯦ ꯃꯈꯣꯡꯗꯒ ꯁꯣꯛꯑꯦ ꯍꯥꯏꯌꯦ ꯐꯨꯕꯁꯦ ꯆꯠꯄ ꯐꯥꯎ ꯉꯝꯗ꯭ꯔꯕ ꯁꯨꯃꯥꯏꯅ ꯈꯔ ꯈꯠꯅ ꯈꯔ ꯆꯩꯅ ꯈꯔ ꯉꯥꯡꯅ ꯀꯣ ꯅꯨꯄꯤ ꯃꯌꯨꯝꯁꯤꯗ ꯑꯃꯨꯛ ꯊꯥ 3ꯃꯨꯛ ꯂꯩꯔꯒ ꯌꯨꯝꯗ ꯑꯃꯨꯛ ꯍꯜꯂꯛꯑꯦ ꯅꯨꯄꯥ ꯃꯌꯨꯝꯁꯤꯗ ꯍꯜꯂꯛꯑꯦꯅ ꯏꯪꯅ ꯆꯤꯛꯅ ꯃꯅꯦꯝ ꯃꯀꯨꯒ ꯂꯩꯃꯤꯟꯅꯕꯒꯤ ꯋꯥꯈꯜꯁꯦ ꯀꯌꯥ ꯂꯩꯇꯦ ꯃꯉꯣꯟꯗꯀꯣ ꯃꯅꯦꯝ ꯄꯣꯛꯀꯁꯨ ꯄꯨꯟꯅ ꯂꯩꯃꯤꯟꯅꯗꯦ ꯑꯗ ꯃꯇꯝ ꯈꯔ ꯂꯩꯃꯤꯟꯅꯕꯁꯤꯗ ꯄꯩꯁꯥꯁꯦ ꯈꯔ ꯂꯧꯁꯜꯂꯨꯕꯀꯣ ꯅꯨꯄꯥ ꯃꯆꯥꯁꯤꯒꯤ ꯂꯨꯍꯣꯡꯕꯁꯤꯗ ꯁꯦꯜꯁꯦ ꯈꯔ ꯂꯧꯁꯜꯂꯨꯕꯖꯥꯠꯅꯤ ꯃꯃꯥꯁꯤꯅ ꯑꯗ ꯃꯤꯅ ꯄꯩꯁా ꯊꯧꯕ ꯁꯦꯜ ꯊꯧꯕ ꯂꯥꯛꯑꯦ ꯑꯗꯩ ꯁꯤꯗꯩꯁꯤꯗ ꯄꯥꯎꯁꯦ ꯅꯨꯄꯤ ꯃꯆꯥꯁꯤꯅ ꯇꯥꯅꯤꯡꯗꯕꯩꯅꯤ ꯈꯪꯗꯦ ꯃꯅꯦꯝꯅ ꯊꯕꯛ ꯏꯪꯈꯥꯡ ꯁꯨ ꯈꯣꯠꯂꯨꯅ ꯈꯔ ꯆꯩ ꯉꯥꯡꯕꯒꯤꯅꯤ ꯈꯪꯗꯦ ꯁꯥꯎꯅꯤꯡꯕꯩ ꯃꯥꯒꯤ ꯅꯨꯄꯥ ꯃꯄꯨꯔꯣꯏꯕꯁꯤꯗ ꯄꯥꯎꯁꯦ ꯈꯤꯇꯪ ꯇꯝꯕꯗ ꯈꯤꯇꯪ ꯂꯥꯟꯅ ꯇꯝꯃꯕꯖꯥꯠꯅꯦꯕ ꯄꯥꯎꯁꯦ ꯁꯨꯃꯥꯏꯅ ꯇꯝꯁꯜꯂꯕꯅꯤꯅ ꯃꯃꯥ ꯃꯆꯥꯁꯦ ꯑꯗꯨꯝ ꯉꯥꯏꯇ ꯑꯗꯨꯝ ꯄꯥꯈꯠꯇ ꯈꯠꯅꯕ ꯅꯨꯄꯤ ꯃꯆꯥꯁꯤꯅ ꯃꯅꯦꯝꯄꯣꯛꯁꯦ ꯃꯥꯅ ꯀꯌꯥ ꯍꯩꯅꯗꯕꯒꯤ ꯃꯔꯝꯁꯤꯅ ꯃꯥꯒꯤ ꯑꯣꯏꯅꯗꯤ ꯅꯨꯄꯤ ꯃꯆꯥꯁꯤꯒꯤ ꯑꯣꯏꯅꯗꯤ ꯃꯥ ꯌꯨꯝꯗ ꯃꯧ ꯑꯃ ꯑꯣꯏꯕꯒꯤ ꯑꯗꯨꯝ ꯇꯨꯃꯤꯟꯅ ꯑꯗꯨꯝ ꯂꯩꯕꯁꯦ ꯃꯥ ꯍꯩꯅꯗꯦꯕ ꯃꯥꯏꯕꯨ ꯀꯣꯏꯆꯠ ꯆꯠꯂꯒ ꯂꯩꯕ ꯊꯛꯈꯥ ꯅꯥꯏꯗꯕꯤ ꯁꯦꯠꯂꯝꯕ ꯐꯤꯔꯣꯜ ꯊꯨꯞꯆꯟꯒꯅꯤ ꯈꯪꯗꯕꯤ ꯙꯨꯞ ꯊꯥꯛꯑꯅꯤ ꯑꯗꯒꯤ ꯋꯥꯏ ꯇꯩ ꯂꯝꯗꯩꯒꯅꯤ ꯁꯤꯕ ꯀꯩꯝ ꯈꯪꯗꯕꯤ ꯃꯥꯏꯕꯨ ꯇꯨꯝꯕꯁꯦ ꯇꯨꯝꯅꯤꯡꯕ ꯃꯇꯝꯗ ꯇꯨꯝꯕ ꯍꯧꯒꯠꯅꯤꯡꯕ ꯃꯇꯝꯗ ꯍꯧꯒꯠꯄ ꯁꯦꯠꯅꯤꯡꯕ ꯗ꯭ꯔꯦꯁ ꯁꯦꯠꯄ ꯁꯤꯁꯤꯅꯦꯕ ꯅꯨꯄꯤ ꯃꯆꯥꯁꯤꯅ ꯌꯥꯝ ꯄꯥꯝꯖꯔꯤꯁꯦ ꯄꯥꯝꯖꯔꯤꯁꯤꯒꯤ ꯃꯔꯝꯅ ꯅꯨꯄꯤ ꯃꯆꯥꯒꯤ ꯀꯣ ꯍꯦꯛ ꯄꯣꯛꯆꯕꯤ ꯃꯥꯁꯨ ꯃꯌꯨꯝꯁꯦ ꯑꯅꯤꯔꯛ ꯄꯥꯟꯕꯖꯥꯠꯅꯤꯗ ꯅꯨꯄꯤ ꯃꯆꯥꯁꯤꯒꯤ ꯃꯃꯥꯁꯤꯅ ꯑꯩꯈꯣꯏꯒꯤ ꯅꯨꯄꯤ ꯃꯆꯥꯁꯤꯒꯤ ꯃꯄꯥꯁꯦ ꯁꯤꯁꯤꯒ ꯂꯨꯍꯣꯡꯉꯒ ꯂꯩꯃꯤꯟꯅꯔꯕ ꯃꯇꯨꯡꯁꯤꯗꯀꯣ ꯅꯨꯄꯤ ꯃꯆꯥꯁꯤꯒꯤ ꯃꯄꯥꯁꯦ ꯃꯃꯥꯁꯤꯅ ꯌꯥꯑꯣꯡ ꯏꯜꯂꯒ ꯄꯣꯔꯛꯑꯦ ꯑꯗꯩ ꯌꯥꯑꯣꯡ ꯏꯜꯂꯒ ꯃꯥꯅ ꯁꯣꯝ ꯅꯥꯀꯟꯗ ꯂꯩꯁꯥꯕꯤꯕꯨ ꯁꯥꯔꯒ ꯑꯗꯒꯤ ꯂꯩꯁꯥꯕꯤ ꯑꯣꯏꯒꯦꯔꯥ ꯑꯣꯏꯔꯣꯏꯒꯦꯔꯥ ꯑꯗꯨꯝ ꯅꯨꯄꯥ ꯅꯍꯥꯒ ꯍꯦꯡꯉꯣ ꯇꯧꯕ ꯑꯗꯨꯅ ꯁꯦꯟꯗꯥꯟ ꯂꯝꯕꯤ ꯂꯣꯏꯕ ꯁꯦꯡꯅ ꯍꯥꯏꯔꯒ ꯑꯇꯣꯞꯄ ꯅꯨꯄꯥꯒ ꯐꯠꯇꯕ ꯑꯣꯛꯇꯕ ꯂꯤꯆꯠꯇꯣ ꯆꯠꯂꯒ ꯃꯥꯒꯤ ꯁꯦꯟꯗꯥꯟ ꯂꯝꯕꯤ ꯑꯣꯏꯕ ꯋꯥꯗꯅ ꯄꯩꯁꯥ ꯇꯥꯜꯂꯤꯅꯦꯅ ꯈꯟꯖꯕꯤ ꯑꯣꯏꯕꯖꯥꯠꯅꯤ ꯅꯨꯄꯤ ꯃꯆꯥꯁꯤꯒꯤ ꯅꯨꯄꯥꯁꯤꯁꯨ ꯃꯇꯝꯗꯨꯗ ꯀꯩꯁꯨ ꯌꯥꯝꯅ ꯍꯥꯏꯕ ꯉꯝꯈꯤꯗꯦ ꯍꯥꯏꯕꯗꯤ ꯌꯥꯑꯣꯡ ꯏꯜꯂꯒ ꯂꯩꯕꯅꯤꯅ ꯑꯗꯒꯤ ꯁꯦꯜꯁꯨ ꯅꯨꯄꯤꯁꯤꯅ ꯑꯗꯨꯝ ꯄꯨꯁꯜꯂꯒ ꯃꯥ ꯑꯗꯨꯝ ꯂꯩꯕꯅꯤꯅ ꯃꯥꯒꯤꯁꯨ ꯅꯨꯡꯉꯥꯏꯇꯕ ꯀꯌꯥ ꯑꯃꯗꯤ ꯐꯥꯎꯔꯝꯒꯅꯤ ꯑꯗꯨꯕꯨ ꯑꯗꯨꯝ ꯃꯇꯝ ꯈꯔꯗꯤ ꯑꯗꯨم ꯂꯩꯃꯤꯟꯅꯕꯖꯥꯠꯅꯤꯗ ꯃꯇꯝꯁꯤꯗꯀꯣ ꯅꯨꯄꯤ ಮಚಾಸಿಗೆ ಮಮಾಸೆ ꯅꯨꯄꯤ ꯃꯆꯥꯁꯤꯡꯗꯤ ꯃꯕꯣꯛ ꯇꯥꯔꯦ ꯃꯥꯁꯦ ꯃꯇꯝꯗ ꯁꯥꯃꯨ ꯂꯣꯏꯕꯤꯅ ꯍꯥꯏꯅ ꯈꯪꯅꯩ ꯍꯥꯏ ꯄꯩꯁꯥꯁꯦ ꯌꯥꯝ ꯄꯥꯏꯕ ꯑꯣꯏꯕꯖꯥꯠꯅꯤ ꯑꯗꯒꯤ ꯅꯨꯄꯤ ꯃꯆꯥꯁꯤꯒꯤ ꯃꯄꯥꯁꯤꯅ ꯁꯥꯎꯔꯒ ꯃꯥ ꯌꯥꯎꯡ ꯏꯜꯂꯒ ꯂꯩꯔꯤꯅꯤ ꯑꯗꯨꯒ ꯑꯃꯨꯛ ꯃꯃꯥꯁꯤꯗ ꯅꯪ ꯑꯗꯨꯃꯥꯏꯅ ꯇꯧꯏ ꯈꯣꯠꯂꯦꯅ ꯍꯥꯏꯕꯗꯤ ꯈꯔ ꯐꯨꯗꯅ ꯈꯣꯠꯇꯅ ꯇꯧꯕꯁꯤꯗ ꯃꯌꯥꯝ ꯆꯪꯗꯅ ꯑꯣꯟꯁꯤꯜꯂꯒ ꯃꯄꯥꯁꯤꯗ ꯑꯃꯨꯛ ꯇꯥꯏꯅꯕꯤꯕ ꯑꯗꯨꯇꯁꯨ ꯅꯠꯇꯅ ꯅꯨꯄꯤ ꯃꯆꯥꯁꯤꯒꯤ ꯃꯃꯥꯁꯤꯅ ꯑꯇꯣꯞꯄ ꯅꯨꯄꯥꯒ ꯎꯅꯔꯤꯀꯥꯟꯗꯁꯨ ꯃꯄꯥꯁꯤꯅ ꯍꯟꯖꯟ ꯐꯥꯕ ꯏꯔꯥꯡ ꯌꯥꯝ ꯊꯣꯛꯅꯩ ꯍꯥꯏ ꯃꯇꯝꯗꯨꯗꯀꯣ ꯑꯗꯩ ꯀꯣꯟꯊꯣꯡꯗꯒ ꯅꯨꯄꯥꯒꯁꯦ ꯂꯩꯔꯕꯗꯒꯤ ꯇꯥꯟꯊꯣꯛꯈꯤꯕꯒ ꯌꯥꯝ ꯌꯥꯎꯏ ꯍꯥꯏ ꯃꯇꯝꯗꯨꯗ ꯅꯨꯄꯤ ꯃꯆꯥꯁꯤꯒꯤ ꯃꯄꯥꯁꯤꯅ ꯁꯥꯎꯔꯒ ꯃꯆꯥꯁꯦ ꯄꯨꯗꯕꯤꯗ ꯍꯟꯈ꯭ꯔꯕꯖꯥꯠꯅꯤꯗ ꯁꯤꯗꯒꯤ ꯑꯃꯨꯛ ꯃꯄꯥꯁꯤꯁꯨ ꯃꯤꯒꯤ ꯅꯨꯄꯥ ꯃꯆꯥ ꯃꯄꯨꯔꯣꯏꯕ ꯂꯩꯕ ꯅꯨꯄꯤ ꯑꯃꯒ ꯑꯃꯨꯛ ꯂꯣꯟꯅ ꯌꯨꯝꯕꯥꯟ ꯃꯔꯤ ꯊꯝꯃꯨꯔꯕꯖꯥꯠꯅꯤ ꯃꯔꯤ ꯂꯩꯅꯔꯨꯔꯕ ꯁꯤꯗꯒꯤ ꯃꯌꯥꯝ ꯆꯪꯗꯅꯀꯣ ꯐꯥꯕꯗꯒꯤ ꯃꯣꯏꯁꯦ ꯑꯇꯣꯞꯄ ꯃꯐꯝ ꯑꯃꯗ ꯑꯃꯨꯛ ꯂꯩꯈꯤꯕ ꯑꯣꯏꯕꯖꯥꯠꯅꯤ ꯃꯃꯥꯒ ꯃꯄꯥꯒꯁꯦ ꯂꯝꯆꯠ ꯌꯥꯝꯅ ꯃꯥꯟꯅꯖꯔꯤ ꯑꯗꯨꯃꯥꯏꯅ ꯃꯣꯏꯅ ꯇꯧꯔꯕꯅꯤꯅ ꯃꯆꯥꯁꯤꯡꯁꯦ ꯑꯩꯈꯣꯏꯒꯤ ꯃꯄꯥꯒꯤꯗ ꯑꯃꯨꯛ ꯈꯔ ꯂꯩ ꯃꯃꯥꯒꯤꯗ ꯑꯃꯨꯛꯈꯔ ꯂꯩ ꯀꯣꯏꯆꯦꯟ ꯆꯦꯟꯅ ꯑꯃꯨꯛ ꯃꯃꯥꯒꯤꯗ ꯂꯩꯕ ꯅꯨꯡꯉꯥꯏꯇ꯭ꯔ ꯃꯄꯥꯒꯤꯗ ꯑꯃꯨꯛ ꯆꯦꯜꯂꯛꯑꯒ ꯂꯩꯕꯤ ꯃꯄꯥꯒꯤꯗ ꯂꯩꯕ ꯅꯨꯡꯉꯥꯏꯇ꯭ꯔ ꯃꯃꯥꯒꯤꯗ ꯑꯃꯨꯛ ꯆꯦꯜꯂꯛꯑꯒ ꯂꯩꯕꯤ ꯃꯊꯣꯡ ꯃꯔꯝ ꯈꯪꯗꯅ ꯑꯗꯨꯝ ꯍꯤꯡꯉꯛꯄꯖꯥꯠꯅꯦꯕ ꯃꯗꯨꯒꯤ ꯍꯩꯅꯕꯤ ꯃꯃꯤꯠꯇ ꯎꯕꯗꯨꯅ ꯑꯆꯨꯝꯕꯅꯤ ꯈꯟꯕꯒꯤꯅꯦꯕ ꯅꯨꯄꯤ ꯃꯆꯥꯁꯤꯅ ꯉꯁꯥꯏ ꯃꯥꯒꯤ ꯃꯄꯨꯔꯣꯏꯕ ꯅꯨꯄꯥ ꯃꯆꯥꯁꯦ ꯑꯩ ꯑꯉꯥꯡ ꯑꯣꯏꯅ ꯌꯨꯝ ꯄꯥꯟꯕꯅꯤꯀꯣ ꯅꯨꯄꯤ ꯃꯆꯥ ꯅꯨꯄꯥ ꯃꯆꯥꯅ ꯍꯥꯏꯖꯔꯤꯁꯦ ꯑꯗꯨꯗꯣ ꯃꯥꯅ ꯃꯌꯨꯝꯗ ꯄꯨꯒꯦ ꯌꯥꯗꯦ ꯍꯥꯏꯗꯤ ꯑꯩꯒꯤ ꯏꯃꯥꯅ ꯕꯕꯥꯗꯣ ꯌꯨꯝꯗ ꯄꯨꯕꯗꯤ ꯌꯥꯔꯒ ꯑꯩꯅ ꯑꯩꯒꯤ ꯅꯨꯄꯥ ꯀꯩꯗꯧꯕ ꯌꯨꯝꯗ ꯄꯨꯕ ꯌꯥꯔꯣꯏꯗꯣꯏꯅꯣ ꯁꯤꯅꯤꯀꯣ ꯑꯉꯥꯡ ꯅꯨꯄꯤ ꯃꯆꯥꯁꯤꯅ ꯈꯜꯂꯤꯁꯦ ꯁꯨꯃꯥꯏꯅ ꯇꯧꯗꯅ ꯃꯣꯏꯁꯦ ꯑꯗꯨꯝ ꯂꯩꯃꯤꯟꯅꯔꯦꯀꯣ ꯌꯨꯝꯁꯤꯗ ꯊꯕꯛꯇꯤ ꯁꯨꯡꯁꯨ ꯁꯨꯅꯤꯡꯗꯕ ꯑꯁꯤꯒꯤ ꯃꯃꯥꯁꯤꯒꯤ ꯂꯤꯆꯠꯀꯤ ꯍꯩꯅꯕꯤꯁꯦ ꯅꯨꯄꯤ ꯃꯆꯥꯁꯦ ꯆꯞ ꯆꯥꯅ ꯍꯟꯖꯜꯂꯦꯕ ꯌꯨꯝ ꯑꯃꯗ ꯏꯃꯨꯡ ꯑꯃꯗ ꯌꯥꯝꯅ ꯇꯪꯗꯨ ꯂꯩꯇꯥꯅ ꯂꯩꯕꯁꯦ ꯅꯨꯄꯤ ꯃꯆꯥꯁꯦ ꯃꯥꯁꯦ ꯁꯨꯡꯍꯩ ꯍꯩꯅꯗꯦ ꯃꯔꯦꯡ ꯆꯠꯂꯦꯕꯀꯣ ꯀꯥꯏꯗꯅꯣꯃ ꯄꯪꯆꯠꯇ ꯆꯠꯂꯒ ꯂꯩꯅꯤꯡꯕꯗꯣ ꯅꯨꯄꯤ ꯃꯆꯥꯒꯤ ꯃꯑꯣꯡ ꯃꯇꯧꯁꯤꯗ ꯃꯅꯦꯝꯄꯣꯛꯀꯁꯨ ꯄꯨꯟꯅ ꯂꯩꯃꯤꯟꯅꯔꯦ ꯇꯣꯉꯥꯟꯅ ꯂꯩꯃꯤꯟꯅꯔꯦ ꯑꯗꯨꯒ ꯃꯥꯗꯤ ꯀꯨꯁꯤꯔꯥꯁꯤ ꯇꯧꯔꯦꯀꯣ ꯅꯨꯄꯤ ꯃꯆꯥꯁꯤꯗꯤ ꯌꯨꯝꯊꯪꯅꯕꯗ ꯀꯣꯏꯆꯠꯀ ꯆꯠꯄꯤ ꯃꯤꯅ ꯐꯝꯍꯟꯅꯤꯡꯉꯤ ꯈꯪꯗꯦ ꯐꯝꯍꯟꯅꯤꯡꯗꯦ ꯈꯪꯗꯦ ꯑꯗꯨꯝ ꯐꯝꯃꯒ ꯂꯩꯊꯣꯛꯄꯤ ꯃꯤꯒꯤ ꯆꯥꯛ ꯏꯁꯤꯡ ꯃꯇꯝꯅꯤ ꯀꯔꯤꯝ ꯈꯪꯕ ꯅꯠꯇ꯭ꯔꯦ ꯁꯤꯗꯒꯤ ꯀꯨꯏꯗꯅꯀꯣ ꯅꯨꯄꯤ ꯃꯆꯥꯁꯦ ꯃꯥꯁꯦ ꯃꯤꯔꯣꯜꯂꯕ ꯃꯇꯨꯡꯁꯤꯗ ꯃꯥꯁꯦ ꯃꯆꯥ ꯑꯃ ꯄꯣꯛꯆꯔꯦ ꯃꯆꯥ ꯃꯃꯥ ꯍꯥꯏꯕꯗꯣ ꯑꯣꯏꯔꯦ ꯑꯗꯨꯒ ꯀꯃꯥꯏꯅ ꯇꯧꯒꯦꯗ
ꯑꯉꯥꯡꯒꯤ ꯆꯥꯛꯎꯝꯕꯅ ꯑꯉꯥꯡꯅ ꯊꯥ 5-6ꯀ ꯁꯨꯔꯛꯄ ꯍꯥꯏ ꯆꯥꯛꯎꯝꯕꯅ ꯇꯧꯋꯤꯗꯅ ꯁꯤꯗꯩꯁꯤꯗ ꯁꯤꯒꯤ ꯇꯥꯏꯃꯤꯡꯁꯤꯗ ꯃꯇꯩ ꯃꯅꯥꯎꯁꯦ ꯍꯦꯛꯇ ꯄꯔꯂꯣꯏꯗ ꯈꯟꯅꯔꯛꯑꯕꯖꯥꯠꯅꯤ ꯑꯗ ꯈꯟꯅꯔꯛꯑꯒ ꯅꯨꯄꯤ ꯃꯆꯥꯁꯤꯗ ꯈꯤꯇꯪ ꯐꯥꯗꯕꯤꯅꯕ ꯂꯩꯇ ꯃꯉꯣꯟꯗ ꯈꯤꯇꯪ ꯇꯥꯛꯄꯤꯅꯕꯁꯦ ꯂꯩꯇꯦ ꯇꯥꯛꯄꯤꯅꯕ ꯂꯩꯇꯕ ꯍꯥꯏꯔꯒꯗꯤ ꯃꯃꯥꯅꯁꯨ ꯑꯗꯒꯤ ꯃꯃꯥꯕꯨ ꯍꯣꯏꯀꯣ ꯃꯥꯏ ꯌꯨꯝꯁꯦ ꯌꯥꯝ ꯌꯥꯝꯃꯤ ꯅꯨꯄꯥ ꯃꯌꯨꯝ ꯃꯄꯥ ꯃꯌꯨꯝꯒꯤ ꯑꯗꯩ ꯃꯃꯥ ꯃꯌꯨꯝꯒꯤ ꯍꯥꯏꯇꯥꯔꯦ ꯃꯣꯏꯅ ꯑꯐꯕꯁꯦ ꯑꯝꯇ ꯏꯟꯁꯤꯟꯗꯕꯖꯥꯠꯅꯤ ꯑꯉꯥꯡꯁꯤꯗ ꯀꯛꯀꯥ ꯇꯧꯕ ꯑꯗꯩ ꯑꯉꯥꯡ ꯅꯨꯄꯤ ꯃꯆꯥꯁꯤꯅꯁꯨ ꯂꯧꯗꯕ ꯂꯩꯕ ꯅꯨꯡꯉꯥꯏꯇ꯭ꯔꯒꯗꯤ ꯍꯜꯂꯛꯎ ꯀꯩꯅꯣ ꯈꯣꯠꯂꯨ ꯀꯩꯅꯣ ꯀꯥꯟꯅ ꯑꯉꯥꯡ ꯅꯨꯄꯤ ꯃꯆꯥꯁꯤꯗ ꯍꯦꯛ ꯍꯥꯏꯕꯖꯥꯠꯅꯤꯗ ꯑꯁꯤꯅꯁꯨ ꯑꯉꯥꯡ ꯅꯨꯄꯤ ꯃꯆꯥꯁꯤꯗ ꯊꯧꯅꯥ ꯑꯃ ꯑꯣꯏꯖꯕꯗꯣ ꯍꯜꯂꯛꯎ ꯍꯥꯏꯁꯤꯕꯣꯏ ꯍꯜꯂꯛꯑ ꯂꯣꯏꯔꯦ ꯍꯥꯏꯕꯗꯒꯤ ꯑꯉꯥꯡ ꯑꯄꯤꯛꯄꯁꯦ ꯂꯪꯊꯣꯛꯑꯝꯃꯒ ꯃꯥꯁꯦ ꯃꯄꯥꯝ ꯆꯠꯈ꯭ꯔꯦ ꯑꯁꯤꯁꯨ ꯈꯠꯅꯔꯒ ꯆꯩꯅꯔꯒ ꯁꯥꯎꯔꯒ ꯐꯨꯛ ꯍꯧꯒꯠꯂ ꯆꯠꯈꯤꯕꯗꯤ ꯅꯠꯇꯦꯕ ꯇꯨꯃꯤꯟꯅ ꯑꯉꯥꯡꯁꯦ ꯊꯅꯝꯃ ꯃꯥꯁꯦ ꯆꯦꯟꯈꯤꯕꯖꯥꯠꯅꯤ ꯗ ꯃꯥꯅ ꯇꯨꯃꯤꯟꯅ ꯆꯦꯟꯈꯤꯕꯒꯤ ꯃꯔꯝꯁꯤꯅ ꯅꯨꯄꯤ ꯃꯆꯥꯁꯤꯅꯀꯣ ꯃꯥꯒꯤ ꯑꯄꯣꯛꯄꯤ ꯃꯃꯥꯁꯤꯅ ꯍꯥꯏꯕꯖꯥꯠꯅꯤ ꯅꯪ ꯑꯉꯥꯡꯗꯨ ꯄꯨꯔꯒꯗꯤ ꯌꯨꯝꯗ ꯂꯥꯛꯀꯅꯣ ꯌꯨꯝꯁꯤꯗ ꯆꯪꯉꯛꯀꯅꯣꯅ ꯑꯗꯩ ꯃꯥꯒꯤ ꯆꯪꯐꯝꯗꯨ ꯃꯆꯥ ꯌꯥꯎꯔꯒꯗꯤ ꯌꯥꯔꯣꯏ ꯈꯟꯕꯅꯤꯅ ꯃꯥꯁꯦ ꯃꯆꯥ ꯑꯄꯤꯛꯄꯗꯣ ꯂꯪꯊꯣꯛꯑꯝꯃꯒ ꯃꯃꯥꯒꯤ ꯃꯅꯥꯛꯇ ꯆꯠꯈ꯭ꯔꯦꯀꯣ ꯉꯁꯥꯏꯒꯤ ꯃꯥꯗꯤ ꯌꯨꯝ ꯑꯃꯗ ꯊꯥ ꯑꯃ ꯐꯥꯅꯁꯦ ꯂꯩꯕꯁꯦ ꯍꯩꯅꯗꯕ ꯀꯣꯏꯆꯦꯟ ꯆꯦꯜꯂꯒ ꯂꯩꯕꯒꯤ ꯍꯩꯅꯕꯤꯗꯣ ꯑꯣꯏꯔꯛꯄꯅꯤꯅ ꯅꯨꯄꯥ ꯃꯌꯨꯝꯁꯤꯗ ꯃꯥꯁꯦ ꯇꯪꯗꯨ ꯂꯩꯇꯥꯅ ꯂꯩꯕ ꯍꯩꯅꯗꯦꯕ ꯑꯉꯥꯡ ꯋꯥꯈꯜꯒ ꯑꯣꯏꯕꯅꯤꯅ ꯃꯃꯥꯒꯤ ꯃꯅꯥꯛꯇ ꯆꯦꯟꯈ꯭ꯔꯦ ꯊꯥꯈꯥꯏꯃꯨꯛ ꯂꯩꯔꯒ ꯑꯃꯨꯛ ꯍꯜꯂꯛꯑꯦ ꯑꯉꯥꯡ ꯅꯨꯄꯤ ꯃꯆꯥꯁꯦ ꯑꯗꯩ ꯍꯜꯂꯛꯄ ꯅꯨꯃꯤꯠꯇꯨꯃꯛꯇꯗ ꯑꯃꯨꯛ ꯍꯨ ꯊꯛꯀꯦꯅ ꯑꯃꯨꯛ ꯇꯧꯔꯦ ꯁꯤꯗꯒꯤ ꯅꯨꯄꯥ ꯃꯆꯥꯒꯤ ꯃꯃꯥꯁꯦ ꯁꯤꯁꯤꯅ ꯑꯩꯗꯤ ꯂꯩꯃꯤꯟꯅꯕ ꯉꯝꯃꯣꯏ ꯑꯩꯗꯤ ꯂꯩꯃꯤꯟꯅꯕ ꯀꯤꯖꯩꯌꯦꯅ ꯑꯗꯨꯝ ꯃꯣꯏꯁꯦ ꯇꯣꯉꯥꯟ ꯄꯤꯖꯔꯦ ꯆꯥꯒꯦꯔꯥ ꯆꯥꯔꯣꯏꯒꯦꯔꯥ ꯅꯣꯏꯊꯣꯛꯄ ꯂꯩꯔꯣꯅꯀꯣ ꯍꯥꯏꯗꯤ ꯃꯆꯥ ꯀꯧꯕꯅꯤꯅ ꯃꯁꯨ ꯀꯧꯕꯅꯤꯅ ꯃꯥꯁꯦ ꯅꯨꯡꯉꯥꯏꯖꯗꯕ ꯄꯦꯟꯖꯗꯕꯁꯨ ꯆꯥꯅ ꯊꯛꯅꯕꯗꯤ ꯃꯥꯅ ꯃꯔꯥꯡ ꯀꯥꯏꯗ ꯄꯤꯁꯟꯖꯕ ꯑꯗꯨꯒ ꯅꯪ ꯁꯤꯁꯤꯃ ꯊꯕꯛ ꯇꯧꯋꯤ ꯇꯧꯗꯦ ꯍꯥꯏꯕꯁꯦ ꯃꯅꯦꯝꯄꯣꯛ ꯑꯣꯏꯕꯤꯁꯤꯅ ꯃꯥꯁꯦ ꯁꯨꯡꯉꯥꯡ ꯉꯥꯡꯗ꯭ꯔꯦꯕ ꯃꯥꯏ ꯁꯨꯐꯝ ꯊꯣꯛꯄ ꯅꯣꯝꯐꯝ ꯊꯣꯛꯄ ꯑꯗꯨꯝ ꯁꯨꯔꯒ ꯅꯣꯝꯃꯒ ꯂꯩꯔꯦ ꯑꯉꯥꯡꯁꯤꯅ ꯊꯥ 4 ꯍꯥꯏꯔꯛꯄ ꯀꯥꯟꯁꯤꯗ ꯑꯃꯨꯛ ꯅꯨꯄꯤ ꯃꯆꯥꯁꯦ ꯑꯃꯨꯛ ꯆꯠꯈ꯭ꯔꯦ ꯍꯜꯂꯛꯇ꯭ꯔꯦ ꯀꯧꯕ ꯐꯅ ꯌꯥꯝꯅ ꯆꯠꯂꯦꯀꯣ ꯅꯨꯄꯥ ꯃꯌꯨꯝꯗꯒꯤ ꯑꯉꯥꯡ ꯌꯥꯎꯔꯕꯅꯤꯅ ꯃꯃꯥ ꯌꯥꯎꯗꯅ ꯌꯦꯡꯉꯨ ꯆꯍꯤ ꯐꯥꯗ꯭ꯔꯤꯕ ꯑꯉꯥꯡꯗꯣ ꯃꯃꯥꯗꯣ ꯑꯍꯤꯡ ꯊꯥꯅꯕ ꯍꯥꯏꯁꯤꯗꯤ ꯌꯥꯕ ꯅꯠꯇꯦꯗꯅ ꯂꯥꯛꯈꯤꯗ꯭ꯔꯦ ꯑꯉꯥꯡ ꯄꯣꯛꯑꯕ ꯃꯇꯨꯡꯗꯁꯨ ꯍꯧꯖꯤꯛꯀꯤ ꯅꯨꯄꯤ ꯃꯆꯥꯁꯦ ꯃꯥꯁꯦ ꯑꯉꯥꯡ ꯃꯕꯨ ꯄꯤꯊꯛꯀꯅꯤ ꯈꯪꯗꯕꯤ ꯐꯣꯟꯁꯦ ꯑꯗꯨꯝ ꯌꯦꯡꯉꯒ ꯂꯩꯕꯤ ꯐꯣꯟꯁꯦ ꯑꯗꯨꯝ ꯃꯦꯠꯄ ꯍꯥꯏꯇꯥꯔꯦꯅꯦ ꯑꯦꯐꯕꯤ ꯀꯩꯀꯥꯁꯦ ꯃꯥꯁꯦ ꯏꯟꯁꯇꯥ ꯀꯩꯀꯥꯁꯦ ꯆꯪꯉ ꯌꯦꯡꯉ ꯅꯨꯡꯉꯥꯏꯖꯕꯗꯣꯀꯣ ꯃꯆꯥꯁꯦ ꯃꯕꯨꯛ ꯊꯟꯅ ꯄꯤꯊꯛꯀꯅꯤ ꯍꯥꯏꯕꯁꯦ ꯐꯖꯅ ꯈꯪꯖꯗꯕꯤ ꯑꯣꯏꯕꯖꯥꯠꯅꯤ ꯐꯖꯅ ꯈꯪꯗꯕ ꯅꯨꯄꯥ ꯃꯌꯨꯝꯒꯤ ꯃꯤꯁꯤꯡꯅꯗꯤ ꯈꯟꯖꯔꯤꯁꯦ ꯑꯉꯥꯡꯒ ꯑꯣꯏꯕꯅꯤꯅ ꯃꯥꯅ ꯅꯨꯄꯥ ꯅꯍꯥꯁꯦ ꯐꯅ ꯏꯔꯥꯡ ꯇꯧꯅꯔꯒꯁꯨ ꯅꯨꯄꯥꯒꯤ ꯈꯤꯇꯪ ꯃꯔꯤ ꯂꯩꯅꯔꯝꯃꯤ ꯈꯣꯠꯅꯔꯝꯃꯤ ꯍꯥꯏꯐꯦꯠ ꯄꯥꯎ ꯇꯥꯔꯒꯁꯨ ꯑꯉꯥꯡ ꯑꯣꯏꯗꯅ ꯇꯧꯔꯤꯅꯤꯗ ꯄꯨꯔꯥꯃꯛꯇꯤ ꯁꯨꯃꯥꯏꯅ ꯊꯕꯛꯁꯦ ꯇꯧꯔꯝꯃꯣꯏꯗ ꯈꯣꯠꯂꯝꯃꯣꯏꯗ ꯀꯥꯏꯅ ꯈꯟꯖꯕ ꯅꯨꯡꯉꯥꯏꯇꯕ ꯂꯩꯔꯒꯁꯨ ꯋꯥꯈꯜ ꯈꯔ ꯈꯟꯊꯔꯒ ꯃꯔꯥꯏꯅ ꯐꯖꯅꯤꯗ ꯍꯥꯏꯅ ꯅꯨꯄꯥꯔꯣꯝꯗꯒꯤꯗꯤ ꯑꯗꯨꯝ ꯈꯟꯗꯣꯛꯑꯦ ꯈꯟꯗꯣꯛꯇꯕ ꯌꯥꯗ꯭ꯔꯕ ꯎꯄꯥꯏ ꯂꯩꯇ꯭ꯔꯕ ꯃꯣꯏꯗꯗꯤ ꯑꯗꯒꯤ ꯃꯥꯅꯀꯣ ꯅꯨꯄꯤ ꯃꯆꯥꯁꯤꯅ ꯃꯥꯅ ꯑꯇꯣꯞꯄ ꯅꯨꯄꯥ ꯀꯣꯏꯗꯅ ꯈꯣꯠꯇꯅ ꯇꯧꯔꯤꯁꯤꯅ ꯅꯨꯄꯥ ꯎꯅꯔꯝꯃꯒ ꯅꯨꯄꯥꯗꯩ ꯄꯩꯁꯥ ꯂꯧꯊꯣꯛꯄ ꯉꯁꯥꯏꯒꯤ ꯃꯃꯥꯗꯨꯅ ꯆꯠꯄ ꯂꯤꯆꯠ ꯁꯥꯖꯠꯇꯣ ꯃꯥꯁꯤꯅ ꯄꯤꯁꯛ ꯄꯤꯛꯏꯉꯩꯗꯩ ꯃꯃꯥꯗꯨꯅ ꯑꯗꯨꯝ ꯂꯩꯃꯤꯟꯅꯕꯒꯤꯔꯀꯣ ꯃꯃꯥꯅ ꯆꯠꯂꯤꯕꯗꯨꯅ ꯆꯨꯝꯃꯦ ꯍꯥꯏꯅ ꯈꯟꯕꯒꯤꯔ ꯃꯥꯅ ꯆꯠꯄ ꯂꯝꯆꯠꯁꯦ ꯃꯥꯗꯣ ꯆꯞ ꯃꯥꯟꯅꯅ ꯀꯩꯝꯇ ꯈꯦꯠꯇꯣꯛꯅꯤꯡꯉꯥꯏ ꯌꯥꯎꯗꯅ ꯆꯠꯂꯦ ꯈꯥꯏꯅꯔꯦ ꯁꯥꯎꯅꯔꯦ ꯁꯤꯗꯒꯤꯗꯤꯀꯣ ꯑꯁꯣꯝ ꯅꯥꯀꯟꯒꯤ ꯅꯨꯄꯤ ꯃꯌꯨꯝꯗꯒꯤ ꯈꯔ ꯃꯔꯤ ꯃꯇꯥꯒ ꯊꯣꯛꯅꯕꯁꯤꯡꯁꯤꯅ ꯍꯥꯏꯔꯛꯑꯦꯕꯀꯣ ꯅꯨꯄꯥ ꯃꯌꯨꯝꯁꯤꯗ ꯅꯣꯏꯅ ꯃꯧ ꯑꯣꯏꯅ ꯂꯧꯔꯤꯕ ꯏꯃꯨꯡꯁꯦ ꯅꯣꯏꯅ ꯄꯥꯟꯅꯕ ꯉꯝꯒꯗꯕ ꯏꯃꯨꯡ ꯅꯠꯇꯦꯅ ꯑꯗꯨꯛꯀꯤ ꯃꯇꯤꯛ ꯌꯥꯝ ꯁꯥꯊꯤꯕ ꯍꯥꯏꯇꯥꯔꯦꯅꯦ ꯑꯩꯈꯣꯏꯒꯤ ꯂꯩꯗꯅ ꯅꯪꯁꯦ ꯑꯗꯨ ꯐꯠꯇꯕ ꯊꯕꯛ ꯇꯧꯋꯦ ꯀꯥꯏꯅꯒ ꯍꯥꯏꯔꯨꯔꯁꯨ ꯍꯦꯛꯇ ꯃꯣꯏꯅ ꯑꯣꯟꯁꯤꯜꯂꯒ ꯆꯥꯕꯤ ꯑꯣꯟꯁꯤꯜꯂꯒ ꯅꯦꯠꯁꯜꯂꯛꯄꯤ ꯃꯤꯅ ꯍꯥꯏꯕꯒꯤꯁꯨ ꯃꯋꯥ ꯂꯧꯗꯕꯤ ꯑꯩ ꯃꯉꯥꯏꯔꯦ ꯍꯥꯏꯅ ꯆꯠꯆꯕ ꯑꯣꯏꯕ ꯅꯨꯄꯤꯅ ꯄꯥꯟꯕ ꯌꯨꯝꯕꯥꯟ ꯑꯗꯩ ꯅꯨꯄꯤꯗꯨꯁꯨ ꯑꯩ ꯃꯉꯥꯏꯔꯦ ꯃꯌꯥꯝꯅ ꯃꯥꯟꯅꯕ ꯇꯟꯕ ꯏꯃꯨꯡ ꯑꯣꯏꯕꯖꯥꯠꯅꯤ ꯅꯨꯄꯥ ꯃꯆꯥꯁꯤꯒꯤ ꯃꯃꯥꯁꯤꯅꯗꯤ ꯃꯆꯥ ꯃꯃꯧ ꯍꯥꯏꯕꯗꯣ ꯀꯧꯕ ꯑꯉꯥꯡꯁꯨ ꯌꯥꯎꯔꯕꯅꯤ ꯃꯁꯨꯁꯨ ꯌꯥꯎꯔꯕꯅꯤ ꯃꯁꯨꯁꯤꯁꯨ ꯌꯥꯝꯅ ꯄꯤꯕꯅꯤ ꯆꯍꯤ ꯐꯥꯗ꯭ꯔꯤꯕꯅꯤ나 ꯀꯥꯏꯅꯍꯟꯅꯤꯡꯗꯕꯗꯣ ꯀꯧꯕꯅꯤꯅ ꯑꯃꯨꯛ ꯀꯧꯕ ꯆꯠꯂꯨꯅꯤ ꯅꯨꯄꯤ ꯃꯆꯥꯁꯦ ꯑꯃꯨꯛ ꯂꯥꯛꯑꯝꯅꯤ ꯅꯤꯅꯤ ꯂꯩꯔꯝꯅꯤ ꯍꯨꯝꯅꯤ ꯐꯥꯔꯣꯏ ꯑꯃꯨꯛ ꯍꯦꯛꯇ ꯂꯧꯕ ꯑꯃꯨꯛ ꯍꯦꯛꯇ ꯃꯄꯥꯝꯗ ꯆꯠꯈꯤꯕ ꯑꯗꯒꯤ ꯂꯧꯕ ꯂꯥꯛꯑꯣ ꯀꯥꯏꯅ ꯍꯥꯏꯕꯁꯤꯗꯅꯅꯦ ꯈꯟꯅꯔꯦ ꯁꯥꯎꯅꯔꯦ ꯐꯔꯀꯥꯟꯁꯤꯗ ꯂꯧꯕ ꯂꯥꯛꯑꯣ ꯍꯥꯏꯕ ꯀꯥꯟꯁꯤꯗ ꯅꯨꯄꯤ ꯃꯆꯥꯁꯤꯅ ꯑꯃꯨꯛ ꯍꯥꯏꯔꯛꯇꯣꯏꯁꯤꯅꯀꯣ ꯑꯩꯗꯤ ꯑꯣꯇꯣꯗ ꯂꯧꯕ ꯂꯥꯛꯄꯗꯤ ꯉꯝꯃꯣꯏ ꯁꯤꯅꯤ ꯒꯥꯔꯤ ꯑꯆꯧꯕꯗ ꯑꯗꯨꯗ ꯂꯧꯕ ꯂꯥꯛꯑꯣ ꯒꯥꯔꯤꯗꯣ ꯀꯥꯔꯗꯣ ꯋꯥꯏꯔꯒ ꯂꯧꯕ ꯂꯥꯛꯑꯣ ꯅꯠꯇ꯭ꯔꯗꯤ ꯑꯩ ꯇꯣꯡꯉꯣꯏ ꯀꯥꯏꯅ ꯍꯥꯏꯕ ꯀꯥꯔꯗꯒ ꯂꯧꯕ ꯆꯠꯂꯒꯅ ꯍꯦꯛ ꯍꯔꯥꯎ ꯍꯔꯥꯎꯅ ꯍꯦꯛ ꯂꯥꯛꯄꯀꯣ ꯃꯤꯒꯤ ꯃꯥꯡꯗ ꯑꯣꯛꯇꯣ ꯇꯣꯡꯉꯒ ꯑꯗꯒꯤ ꯍꯜꯂꯛꯄꯗꯣ ꯏꯄꯥꯝꯗꯒꯤ ꯅꯨꯄꯥ ꯃꯌꯨꯝꯗ ꯁꯥꯎꯅꯔꯒ ꯍꯜꯂꯤꯅꯤ ꯀꯥꯏꯅ ꯍꯥꯏꯕꯗꯨꯁꯨ ꯏꯀꯥꯏꯕꯀꯣ ꯇꯧꯔꯛꯑꯅꯤ ꯑꯩꯈꯣꯏ ꯍꯨꯏꯁꯦ ꯑꯩꯈꯣꯏꯒꯤ ꯅꯠꯇꯦ ꯍꯨꯏꯁꯦ ꯈꯔ ꯌꯥꯅꯔꯝꯕꯗꯒꯤ ꯂꯣꯏꯅꯔꯝꯕꯗꯒꯤ ꯁꯨꯡꯌꯥꯟ ꯌꯥꯅꯈꯤꯗ꯭ꯔꯦ ꯄꯨꯔꯥ ꯈꯥꯏꯅꯔꯒ ꯂꯩꯔꯦ ꯅꯨꯄꯤ ꯃꯆꯥꯁꯦ ꯅꯨꯄꯥ ꯃꯌꯨꯝꯁꯦ ꯂꯥꯛꯎ ꯍꯥꯏꯕꯁꯦ ꯌꯥꯈꯤꯗ꯭ꯔꯦꯕꯀꯣ ꯀꯩꯝꯇ ꯍꯥꯏꯔꯨꯗ꯭ꯔꯦ
nupa macagi mama sisu mabu thabak yam chinba masu apikpadubu senagadra natraga nomagi hate suraga chajabadubu hotnagadra ina khalle ada haujiksina mu kamaina tawge da ko yamna waraba ko nupa macagi mama se nupa sisu nisado chasalani thakchalani nupi kainarabane na ko ade mama se da khanaba hawrani pendabado mama se loina phongdo aba adagi hojiki nupa macasigi mama se na ko apikpa ngangjibu senagadra adagi minaga nangi namau nupido lesabi saragane adu adaida unna howini he ma malini he manida lesabi gi dress ka seini kholni haibagi minasu ngangapagi usit thawoidabado ko ngangbam su thokpani adu ikaijaba mai thamam leitabagi awabane angang apikpa senabagi awabane adagi suranomaga chanaba adugi sen tanabagi awabane machanupana nisa thakchan chasallaga mangonda khatnaba hobagi awabane sigi mechak mayam sina ko nupa sigi mama se mase warba jani yamna khangba ngamdre hojik sina mu kamaina haikeda ko nupi mayumdagi nupi macha sigi moiromdagi angang do noina hojik yokchau chawrakanda mama gi manakta thamni sine ba yam chawna usitana ngangbado ko akoina ngamme akoi kusirasi tawni haibagi wakhalot amata hayakpa hoi nupa mayumdagi su moigi oiba wahai khra sijinaramgani angang ngaktani nupi su nupa su adai nupa si sumasu maramokte lam heli ko nisabla sasan taksali gyan nung ta de plus nupi du su mama su kitang lamsitu phajadana hore haye aduna kitang mama pa na loina takpi gadaba tambi gadaba se amata tambidre magi oiba wakhaldu chumme akhoi tawishina chumme na khanbani na kainaba haibado kainare phare moibani di kainare bako aduga pikliba angangdo adugi punsina mu kamaina oiba wadi loishanaba natri hauji se wa loishanadri wa loishanadabida thammineba marai sakrineba tawnarise anupa so topa nupi dum koiramgani ko ade sina aigebi wakhali koi de haibadu mandi khande do ka koiramgadaba man bako haidi nupa haisidi kidang koiroi khanba mina koidabagi wan ade nupi sina tawi moongse mana atopa nupa koibadi yaraga aina kaitobagi atopa nupi koibadi kaidoba yaroidino haibagi wakhal amamamda moibani se magi oiba sangsara mada lairamgadaba mali ayi oiba side tagi ina kitang hainingba haragadi nupa sina atopa nupi koibada ma pakhangni haira koiramdoineba aduga ngasagi yumban marido thamgrabanina migi nupi macha laisabido urba matamda mitaba ido phawrtuineba mitaba du phawragadi mana mu akogi wahai wata adum namthak tawraga luhongdringai dam yumban mari mu thamjaluduineba aduda singba mina nupi macha oiragana nathoga chakhediba apangbi oiragana madugi langduda thurudoiba adai nupi macha da namu kamain tawgeda ngasagi nupa singse mana koinaraga paisa singse lawthokpa yare kaina khanba adugi magi tunggi pusida kai orakani haibadi tamba ngamdaba paisa khara khakna uba paisa khaktang oina uba angang dugi khalaga yamna nungaite aduna yum nauna paliba nupa macha ko nupi macha sing yum pandringai da hana khanthau yum yam thuna palaga mu angang nupi yaraga amu khainadana khotnadana tawre noina khainaraga ko nacha du khaktani mangjagadaba noi amamam mangbada manipur samasima mangi habaji wakhan khara khanthabiyu angang dudi maraibak thiraga maraibak thibi or thiba oina hingaga lehoradamne ba mama pa masak ningthijana khangaroi me mantanaroi ba phare ai wari se ngasigidi sida loishinjarage soiki lankiba wahai watta hinjinba yaragasu mayamda ngakpiu haiba wafam thamjari